ꯑꯌꯨꯛ ꯑꯉꯟꯕꯗ ꯇꯧꯕ ꯌꯥꯕ ꯁ꯭ꯇꯦꯟꯗꯤꯡ, ꯂꯨꯖꯅꯤꯡ ꯑꯃꯗꯤ ꯁ꯭ꯇ꯭ꯔꯦꯆꯤꯡ ꯄ꯭ꯔꯦꯛꯇꯤꯁ ꯈꯔ. ꯑꯍꯥꯟꯕ ꯄ꯭ꯔꯦꯛꯇꯤꯁ ꯑꯁꯤꯗꯤ ꯇꯥꯔꯥꯁꯅꯥ. ꯄ꯭ꯔꯦꯛꯇꯤꯁ ꯑꯁꯤꯗ ꯈꯣꯡꯗꯣꯟꯗ ꯂꯦꯞꯄꯒ ꯍꯛꯆꯥꯡ ꯄꯨꯝꯅꯃꯛꯁꯤ ꯃꯊꯛꯇ ꯁ꯭ꯇ꯭ꯔꯦꯆ ꯇꯧꯒꯅꯤ, ꯑꯗꯨꯒ ꯑꯃꯨꯛ ꯃꯈꯥꯗ ꯂꯥꯛꯄ. ꯁꯥꯏꯠ ꯂꯣꯝꯗꯒꯤ ꯌꯦꯡꯕꯤꯌꯨ. ꯈꯨꯠ ꯑꯃꯗꯤ ꯈꯣꯡꯅꯤꯡꯗꯤ ꯃꯊꯛꯇ ꯁ꯭ꯇ꯭ꯔꯦꯆ ꯇꯧꯒꯅꯤ, ꯑꯗꯨꯒ ꯑꯃꯨꯛ ꯃꯈꯥꯗ ꯂꯥꯛꯄ. ꯁꯨꯃꯥꯏꯅ ꯔꯥꯎꯟꯗ 5-10 ꯍꯥꯏꯕꯗꯤ ꯏꯁꯥꯅ ꯉꯝꯃꯤꯈꯩ ꯔꯥꯎꯟꯗ ꯈꯔ ꯇꯧꯕꯤꯔꯣ. ꯑꯗꯨꯒ ꯑꯔꯣꯏꯕ ꯔꯥꯎꯟꯗ ꯑꯃꯗꯤ ꯃꯦꯟꯇꯦꯟ ꯇꯧꯕꯤꯌꯨ. ꯉꯝꯃꯒꯗꯤ ꯈꯣꯡꯗꯣꯟꯗ ꯂꯦꯞꯀꯅꯤ, ꯈꯨꯠ ꯑꯃꯗꯤ ꯍꯛꯆꯥꯡ ꯄꯨꯝꯅꯃꯛꯁꯤ ꯃꯊꯛꯇ ꯆꯤꯡꯈꯠꯄꯤꯌꯨ, ꯈꯣꯡꯅꯤꯡ ꯃꯊꯛꯇ ꯊꯥꯡꯒꯠꯀꯅꯤ. ꯁꯤ ꯂꯣꯏꯔꯕ ꯃꯇꯨꯡꯗ ꯁꯥꯏꯠ ꯕꯦꯟꯗꯤꯡ ꯑꯃꯨꯛ ꯇꯧꯁꯤ. ꯀꯝꯐꯣꯔꯇꯦꯕꯜ ꯑꯣꯏꯕ ꯗꯤꯁꯇꯦꯟꯁꯇ ꯈꯣꯡ ꯑꯅꯤꯁꯤ ꯐꯥꯛꯇꯣꯛꯄꯤꯔꯣ. ꯈꯨꯕꯥꯛꯀꯤ ꯃꯥꯏꯀꯩꯁꯤꯅ ꯃꯊꯛꯇ ꯂꯩꯒꯅꯤ. ꯈꯨꯠ ꯇꯤꯡꯅ ꯊꯝꯃꯒ ꯁꯥꯏꯠ ꯑꯅꯤꯃꯛꯇ ꯅꯝꯕꯔ ꯑꯣꯐ ꯔꯥꯎꯟdsꯤ ꯃꯁꯤꯡ ꯆꯞ ꯃꯥꯟꯅꯅ ꯁꯥꯏꯠ ꯑꯅꯤꯃꯛꯇ ꯁꯨꯃꯥꯏꯅ ꯕꯦꯟ ꯇꯧꯕꯤꯔꯣ. ꯔꯥꯎꯟꯗ 5-5, 10-10 ꯑꯗꯒꯤ ꯍꯦꯟꯅ ꯇꯧꯒꯦ ꯍꯥꯏꯔꯁꯨ ꯏꯁꯥꯒꯤ ꯑꯄꯥꯝꯕꯅꯤ. ꯑꯗꯨꯒ ꯔꯥꯎꯟꯗ ꯑꯃꯗꯤ ꯁꯨꯃꯥꯏꯅ ꯁꯦꯀꯦꯟ 5-10 ꯂꯩꯕꯤꯌꯨ. ꯑꯃꯒꯤ ꯂꯣꯏꯔꯒ ꯑꯇꯣꯞꯄ ꯁꯥꯏꯠꯇ ꯑꯃꯨꯛ ꯃꯦꯟꯇꯦꯟ ꯇꯧꯕꯤꯌꯨ. ꯃꯊꯪꯒꯤꯁꯤꯅ ꯇ꯭ꯋꯤꯁꯇꯤꯡ. ꯈꯣꯡ ꯑꯅꯤꯁꯤ ꯈꯤꯇꯪ ꯐꯥꯛꯇꯣꯛꯄꯤꯔꯒ ꯈꯨꯠꯀꯤ ꯄꯣꯖꯤꯁꯟꯁꯤ ꯁꯥꯏꯠ ꯑꯅꯤꯃꯛꯇ ꯆꯦꯟꯖ ꯇꯧꯅ ꯇꯧꯅ ꯔꯥꯎꯟꯗ 5-5, 10-10 ꯑꯗꯨꯗꯒꯤ ꯍꯦꯟꯅ ꯇꯧꯒꯦ ꯍꯥꯏꯔꯁꯨ ꯏꯁꯥꯒꯤ ꯑꯄꯥꯝꯕꯅꯤ. ꯁꯨꯃꯥꯏꯅ ꯇ꯭ꯋꯤꯁ ꯇꯧꯕꯤꯔꯣ. ꯃꯅꯤꯡꯂꯣꯝꯗ ꯌꯦꯡꯉꯒꯅ ꯁꯨꯃꯥꯏꯅ ꯁꯤꯒꯤ ꯈꯨꯠꯀꯤ ꯄꯣꯖꯤꯁꯟꯁꯤ ꯂꯥꯛꯀꯅꯤ. ꯁꯨꯃꯥꯏꯅ ꯔꯥꯎꯟꯗ ꯆꯞ ꯃꯥꯟꯅꯅ ꯁꯥꯏꯠ ꯑꯅꯤꯃꯛꯁꯤꯒꯤ ꯇꯧꯔꯕ ꯃꯇꯨꯡꯗ ꯔꯥꯎꯟꯗ ꯑꯃꯗꯤ ꯃꯦꯟꯇꯦꯟ ꯇꯧꯕꯤꯌꯨ. ꯁꯦꯀꯦꯟ 5-10 ꯉꯥꯏꯍꯥꯛꯇꯪ ꯂꯩꯕꯤꯌꯨ. ꯁꯥꯏꯠ ꯑꯃꯒꯤ ꯂꯣꯏꯔꯒ ꯑꯇꯣꯞꯄ ꯁꯥꯏꯠꯇ ꯑꯃꯨꯛ ꯇ꯭ꯋꯤꯁ ꯇꯧꯔꯒ ꯃꯦꯟꯇꯦꯟ ꯇꯧꯕꯤꯌꯨ. ꯐꯣꯔꯋꯥꯔꯗ ꯑꯦꯟड ꯕꯦꯛꯋꯥꯔꯗ ꯕꯦꯟꯗꯤꯡ. ꯈꯣꯡ ꯑꯅꯤꯁꯤ ꯏꯁꯥꯅ ꯀꯝꯐꯣꯔꯇꯦꯕꯜ ꯑꯣꯏꯕ ꯗꯤꯁꯇꯦꯟꯁꯇ ꯐꯥꯛꯇꯣꯛꯄꯤꯔꯣ. ꯇꯞꯅ ꯈꯨꯠ ꯑꯅꯤꯁꯤ ꯊꯥꯡꯒꯠꯂꯒ ꯃꯅꯤꯡꯂꯣꯝꯗ ꯕꯦꯟ ꯇꯧꯔꯅꯤ, ꯑꯗꯨꯒ ꯃꯥꯡꯂꯣꯝꯗ ꯑꯃꯨꯛ. ꯏꯁꯥꯅ ꯉꯝꯒꯗꯕ ꯆꯥꯡꯗ ꯃꯅꯤꯡ ꯑꯃꯗꯤ ꯃꯃꯥꯡ ꯂꯣꯝꯗ ꯂꯨꯞꯊꯕꯤꯔꯛꯎ. ꯁꯨꯃꯥꯏꯅ ꯂꯨꯖꯅꯤꯡ ꯄ꯭ꯔꯦꯛꯇꯤꯁ ꯑꯣꯏꯅ ꯔꯥꯎꯟꯗ ꯈꯔ ꯇꯧꯔꯕ ꯃꯇꯨꯡꯗ ꯔꯥꯎꯟꯗ ꯑꯃꯃꯝꯗꯤ ꯕꯦꯛꯋꯥꯔꯗ ꯑꯃꯗꯤ ꯐꯣꯔꯋꯥꯔꯗ ꯍꯥꯏꯕꯗꯤ ꯃꯅꯤꯡ ꯃꯃꯥꯡꯗ ꯃꯦꯟꯇꯦꯟ ꯇꯧꯕꯤꯌꯨ. ꯃꯦꯟꯇꯦꯟ. ꯁꯦꯀꯦꯟ 5-10 ꯂꯩꯕꯤꯔꯣ. ꯃꯥꯡꯂꯣꯝꯗ ꯑꯃꯨꯛ ꯁꯦꯀꯦꯟ 5-10 ꯂꯩꯔꯅꯤ. ꯈꯨꯠꯀꯤ ꯄꯣꯖꯤꯁꯟꯁꯤ ꯈꯤꯇꯪ ꯃꯥꯡꯂꯣꯝꯗ ꯆꯤꯡꯁꯤꯜꯂꯒ ꯍꯦꯟꯅ ꯂꯨꯛꯊꯕ ꯌꯥꯏ. ꯔꯤꯂꯦꯛꯁ. ꯍꯦꯟ ꯔꯣꯇꯦꯁꯟ. ꯈꯣꯡ ꯑꯅꯤ ꯄꯨꯟꯅ ꯊꯝꯒꯦ ꯌꯥꯏ, ꯅꯨꯡꯉꯥꯏꯇ꯭ꯔꯒꯅ ꯈꯤꯇꯪ ꯐꯥꯛꯇꯣꯛꯄꯤꯌꯨ. ꯈꯨꯠ ꯑꯅꯤꯁꯤ ꯗꯤꯔꯦꯛꯁꯟ ꯑꯃꯗ ꯁꯨꯃꯥꯏꯅ ꯔꯣꯇꯦꯠ ꯇꯧꯕꯤꯔꯅꯤ. ꯔꯥꯎꯟꯗ 5-5, 10-10 ꯏꯁꯥꯅ ꯉꯝꯒꯗꯕ ꯆꯥꯡꯗ ꯔꯣꯇꯦꯠ ꯇꯧꯕꯤꯔꯣ. ꯗꯤꯔꯦꯛꯁꯟ ꯑꯃꯒꯤ ꯂꯣꯏꯔꯒ ꯑꯇꯣꯞꯄ ꯗꯤꯔꯦꯛꯁꯟ ꯍꯥꯏꯕꯗꯤ ꯑꯣꯟꯅ ꯇꯩꯅꯕ ꯗꯤꯔꯦꯛꯁꯟꯗ ꯑꯃꯨꯛ ꯔꯣꯇꯦꯠ ꯇꯧꯕꯤꯌꯨ. ꯃꯊꯪꯒꯤꯁꯤꯅ ꯐꯣꯔꯋꯥꯔꯗ ꯇ꯭ꯋꯤꯁꯇꯤꯡ. ꯉꯝꯃꯤꯈꯩ ꯈꯣꯡ ꯑꯅꯤꯁꯤ ꯐꯥꯛꯇꯣꯛꯄꯤꯔꯣ. ꯈꯨꯠꯅ ꯃꯃꯥꯡꯗ ꯊꯝꯕꯤꯔꯣ. ꯈꯨꯠ ꯑꯃꯅ ꯃꯊꯛꯇ. ꯈꯨꯠꯀꯤ ꯄꯣꯖꯤꯁꯟ ꯆꯦꯟꯖ ꯇꯧꯅ ꯇꯧꯅ ꯍꯛꯆꯥꯡꯁꯤ ꯃꯥꯡꯂꯣꯝꯗ ꯂꯨꯛꯊꯔꯒ ꯁꯨꯃꯥꯏꯅ ꯇ꯭ꯋꯤꯁꯇꯤꯡ ꯇꯧꯕꯤꯌꯨ. ꯅꯝꯕꯔ ꯑꯣꯐ ꯔꯥꯎꯟdsꯇꯤ ꯁꯥꯏꯠ ꯑꯅꯤꯃꯛꯇ ꯆꯞ ꯃꯥꯟꯅꯅ 5-5, 10-10 ꯇꯧꯕꯤꯔꯣ. ꯉꯝꯃꯒꯗꯤ ꯈꯨꯠ ꯅꯥꯝꯃꯁꯤ ꯈꯣꯡ ꯑꯅꯤꯒꯤ ꯂꯥꯏꯟꯒꯤ ꯁꯦꯟꯇꯔꯗ ꯊꯝꯃꯒ ꯇꯧꯔꯁꯨ ꯌꯥꯏ. ꯉꯝꯗ꯭ꯔꯒꯅ ꯅꯝꯐꯨꯗ ꯇꯧꯕꯤꯒꯅꯨ. ꯁꯨꯃꯥꯏꯅ ꯔꯥꯎꯟꯗ ꯈꯔ ꯇꯧꯔꯕ ꯃꯇꯨꯡꯗ ꯔꯥꯎꯟꯗ ꯑꯃꯗꯤ ꯃꯦꯟꯇꯦꯟ ꯇꯧꯕꯤꯌꯨ. ꯁꯥꯏꯠ ꯑꯃꯒꯤ ꯂꯣꯏꯔꯒ ꯑꯇꯣꯞꯄ ꯁꯥꯏꯠꯇ ꯑꯃꯨꯛ ꯉꯥꯏꯍꯥꯛ ꯂꯩꯕꯤꯒꯗꯕ. ꯁꯤꯅ ꯐꯣꯔꯋꯥꯔꯗ ꯇ꯭ꯋꯤꯁꯇꯤꯡ. ꯑꯔꯣꯏꯕꯗ ꯍꯦꯟ ꯁ꯭ꯇ꯭ꯔꯦꯆꯤꯡ. ꯈꯣꯡ ꯑꯅꯤ ꯄꯨꯟꯅ ꯊꯝꯕꯤꯔꯣ. ꯈꯨꯠꯁꯥꯁꯤꯡꯁꯤ ꯃꯅꯤꯡꯂꯣꯝꯗ ꯄꯨꯔꯒ ꯁꯨꯃꯥꯏꯅ ꯏꯟꯇꯔꯂꯣꯛ ꯇꯧꯔꯅꯤ. ꯈꯨꯠ ꯇꯤꯡꯅ ꯊꯝꯕꯤꯌꯨ. ꯇꯞꯅ ꯈꯨꯠꯁꯤ ꯃꯊꯛꯇ ꯉꯝꯃꯤꯈꯩ ꯊꯥꯡꯒꯠꯄꯤꯔꯣ. ꯀꯣꯛꯁꯤꯅ ꯃꯅꯤꯡꯂꯣꯝꯗ ꯂꯨꯛꯊꯕꯤꯌꯨ. ꯅꯣꯔꯃꯦꯜ ꯕ꯭ꯔꯤꯗꯤꯡꯗ ꯄꯣꯖꯤꯁꯟ ꯑꯁꯤꯗ ꯁꯦꯀꯦꯟ ꯈꯔ ꯂꯩꯒꯅꯤ. ꯂꯩꯔꯕ ꯃꯇꯨꯡꯗ ꯇꯞꯅ ꯔꯤꯂꯤꯁ. ꯉꯛꯂꯤꯗ, ꯀꯣꯛꯇ ꯅꯠꯇ꯭ꯔꯒ ꯑꯦꯅꯤ ꯅꯨꯡꯉꯥꯏꯇꯕ ꯂꯩꯔꯒꯗꯤ ꯀꯣꯛꯁꯤ ꯆꯨꯝꯅ ꯊꯝꯕꯤꯔꯣ. ꯑꯗꯨꯒ ꯈꯨꯠ ꯈꯛꯇꯪ ꯊꯥꯡꯒꯠꯂꯒ ꯁꯦꯀꯦꯟ ꯈꯔ ꯁꯤꯒꯤ ꯄꯣꯖꯤꯁꯟꯁꯤꯗ ꯃꯦꯟꯇꯦꯟ ꯇꯧꯕꯤꯌꯨ. ꯁꯨꯃꯥꯏꯅ ꯔꯥꯎꯟꯗ 3ꯗꯒꯤꯅ 5 ꯐꯥꯎꯕ ꯇꯧꯕ ꯌꯥꯏ. ꯁꯤꯒꯤ ꯁ꯭ꯇꯦꯟꯗꯤꯡ ꯄ꯭ꯔꯦꯛꯇꯤꯁꯁꯤꯡ ꯑꯁꯤ ꯑꯌꯨꯛ ꯉꯟꯇꯥ ꯑꯦꯅꯤ ꯖꯒꯥꯗ ꯂꯦꯞꯄꯒ ꯑꯗꯨꯝ ꯇꯧꯕ ꯌꯥꯏ. ꯅꯠꯇ꯭ꯔꯒꯅ ꯑꯩꯈꯣꯏ ꯋꯥꯛꯀꯤꯡꯒꯨꯝꯕ ꯆꯠꯄ ꯃꯇꯝꯗ ꯄꯥꯔꯛꯇ, ꯂꯝꯄꯥꯛꯇ, ꯑꯦꯅꯤ ꯖꯒꯥ ꯑꯍꯥꯡꯕ ꯑꯃꯗ ꯑꯗꯨꯝ
ꯅꯨꯡꯇꯤꯒꯤ ꯇꯧꯕꯤꯌꯨ. ꯍꯛꯆꯥꯡꯒꯤ ꯐ꯭ꯂꯦꯛꯁꯤꯕꯤꯂꯤꯇꯤ ꯏꯝꯄ꯭ꯔꯨꯚ ꯇꯧꯒꯅꯤ, ꯕ꯭ꯂꯗ ꯁꯔꯀꯨꯂꯦꯁꯟꯁꯨ ꯏꯝꯄ꯭ꯔꯨꯚ ꯇꯧꯒꯅꯤ, ꯑꯗꯨꯒ ꯏꯁꯥꯒꯤ ꯑꯔꯨꯝꯕꯁꯨ ꯍꯟꯊꯒꯅꯤ.